ꯄꯣꯠ ꯃꯃꯜ ꯍꯦꯟꯅ ꯌꯣꯟꯕꯁꯨ ꯌꯥꯔꯣꯏ꯫ ꯌꯣꯜꯂꯝꯃꯦꯗꯅ, ꯑꯗꯨꯗꯤ ꯑꯦꯝ ꯑꯦ ꯁꯤꯒꯗꯅ ꯅꯠꯇꯦ꯫ ꯑꯦꯝ ꯑꯦ ꯁꯤꯒꯗꯅ ꯑꯩꯅ ꯑꯗꯨꯃ ꯄꯥꯝꯗꯦ꯫ ꯑꯦꯝ ꯑꯦ ꯁꯤꯒꯗꯅ I went to Siliguri. Siliguri ꯆꯠꯄ꯫ Because there was a celebration of my mother and father. So after ꯅꯪꯒꯤ ꯄ꯭ꯔꯨꯐꯇꯣ, ꯅꯪꯒꯤ ꯄ꯭ꯔꯨꯐꯇꯣ, ꯅꯪ ꯁꯤꯗ ꯅꯪ ꯗꯨꯀꯥꯟ ꯑꯃ ꯇꯧ ꯇꯥꯔꯒꯗꯤꯅꯦ, ꯅꯪꯒꯤ ꯔꯤꯁꯤꯞ ꯀꯩꯀꯥꯗꯣ ꯗꯔꯀꯥꯔ ꯂꯩꯕ ꯆꯦ ꯆꯥꯡꯁꯦ, ꯁꯤꯗ ꯑꯦꯅꯤ ꯂꯥꯏꯁꯦꯟꯁ ꯑꯣꯏꯒꯦꯔꯥ, ꯔꯦꯖꯤꯁꯇ꯭ꯔꯦꯁꯟ ꯑꯣꯏꯒꯦꯔꯥ, ꯅꯪ ꯁꯤꯗ ꯗꯔꯀꯥꯔ ꯂꯩꯕ ꯅꯪ ꯗꯣꯀꯨꯃꯦꯟꯁꯦ ꯊꯝꯒꯗꯕꯅꯤ꯫ ꯅꯪ ꯊꯝꯗꯕꯤꯗ ꯇꯧꯔꯛꯄ ꯅꯠꯇꯦ, ꯍꯥꯠꯅꯕ ꯍꯣꯠꯅꯕ꯫ ꯑꯗꯨ ꯅꯨꯡꯉꯥꯏꯇꯦ꯫ ꯇꯧꯕꯇꯕꯨ ꯉꯁꯤ ꯄ꯭ꯔꯖꯥ ꯃꯌꯥꯝ ꯋꯥꯔꯦ, ꯍꯧꯖꯤꯛ ꯏꯆꯤꯜ ꯏꯅꯥꯎ ꯃꯌꯥꯝ ꯉꯥꯏꯅꯔꯒ ꯂꯩꯔꯤꯁꯦ, ꯁꯤ ꯑꯩꯈꯣꯏꯒ ꯅꯣꯏꯒ ꯑꯃꯨꯛꯀ ꯑꯃꯨꯛ ꯁꯨꯃꯥꯏꯅ ꯇꯧꯔ ꯂꯩꯔꯤꯀꯥꯟꯗ ꯍꯦꯟꯅ ꯑꯋꯥꯕ ꯃꯥꯌꯣꯛꯅꯔꯅꯤ ꯍꯥꯏꯇꯥꯔꯦ꯫ ꯑꯗꯨꯅ ꯁꯤꯗ ꯏꯆꯤꯜ ꯏꯅꯥꯎꯁꯤꯡꯅ ꯗꯔꯀꯥꯔ ꯂꯩꯔꯤꯕ ꯄꯥꯝꯃꯤꯕ ꯄꯣꯠꯁꯦ ꯅꯣꯏ ꯌꯥꯝꯅ ꯀꯩꯅꯣ ꯃꯃꯨꯠ ꯇꯥꯅ ꯍꯥꯏꯇꯥꯔꯦ, ꯁꯦꯔꯤꯌꯦꯜꯗ ꯑꯣꯏꯒꯦꯔꯥ, ꯑꯗꯩꯗꯤ ꯅꯣꯏ ꯇꯣꯀꯟ ꯄꯤꯒꯦꯔꯥ, ꯌꯥꯝ ꯑꯟꯗꯔꯁꯇꯦꯟꯗꯤꯡ ꯑꯃꯗ ꯑꯩꯈꯣꯏꯅ ꯄꯥꯝꯃꯤꯁꯦ꯫ ꯍꯪꯕꯤꯔꯣ, ꯃꯌꯥꯝꯅ ꯍꯪꯕꯤꯔꯣ, ꯅꯠꯇꯦ, ꯃꯥꯏ ꯄꯤꯕꯤꯅꯤꯕ꯫ ꯍꯪꯍꯟꯕꯤꯈ꯭ꯔꯣ꯫ ꯑꯗꯨꯗꯨꯒ ꯅꯣꯏ ꯃꯇꯨꯡ ꯇꯥꯔꯛꯄꯗ ꯍꯥꯏꯇꯥꯔꯦ, ꯄꯣꯠ ꯃꯃꯜ ꯍꯦꯟꯅ ꯌꯣꯟꯕꯁꯨ ꯌꯥꯔꯣꯏ꯫ ꯌꯣꯜꯂꯝꯃꯦꯗꯅ, ꯑꯗꯨꯗꯤ ꯑꯦꯝ ꯑꯦ ꯁꯤꯒꯗꯅ ꯅꯠꯇꯦ꯫ ꯑꯦꯝ ꯑꯦ ꯁꯤꯒꯗꯅ ꯑꯩꯅ ꯑꯗꯨꯃ ꯄꯥꯝꯗꯦ꯫ ꯑꯦꯝ ꯑꯦ ꯁꯤꯒꯗꯅ ꯇꯧꯕꯅꯤꯅ ꯅꯁꯥꯅ ꯑꯩꯅ ꯏꯁꯣꯔ ꯌꯦꯡꯉꯒ ꯇꯧꯕꯅꯤꯗ꯫ ꯍꯣꯜꯁꯦꯜꯒꯤ ꯀꯁꯇꯃꯔ ꯌꯥꯝ ꯐꯣꯟ ꯂꯥꯛꯑꯦ, ꯑꯩ ꯍꯣꯜꯁꯦꯜꯗ ꯑꯝꯇ ꯄꯤꯔꯣꯏꯕ ꯍꯥꯏ꯫ ꯑꯗꯨꯅ ꯃꯌꯥꯝ ꯑꯗꯨꯝ ꯂꯣꯏꯁꯤꯟꯕ ꯌꯥꯏ ꯑꯩꯅ꯫ ꯑꯗꯨ ꯃꯌꯥꯝꯅ ꯍꯦꯜꯞ ꯇꯧꯕꯤꯀꯣ, ꯑꯩ ꯐꯝꯃꯤꯅꯦꯕ꯫ Sitting here to help the public. We are asking ꯐꯖꯅ ꯁꯦꯔꯤꯌꯦꯜ ꯁꯦꯝꯃꯒꯅꯦ, ꯐꯖꯅ ꯇꯧꯔꯣ꯫ ꯗꯨꯀꯥꯟ ꯊꯣꯡ ꯂꯣꯟꯕꯁꯨ ꯌꯥꯔꯣꯏ꯫ ꯃꯌꯥꯝꯅ ꯐꯖꯅ Ask them, ask them. Yeah, we are not paying wholesale. We are just giving the people ꯗꯨꯀꯥꯟ ꯊꯣꯡ ꯂꯣꯟꯕꯅ ꯃꯇꯦꯡ ꯄꯥꯡꯕꯅꯤ ꯃꯌꯥꯝꯒꯤ, ꯃꯇꯦꯡ ꯄꯥꯡꯕꯅꯤ꯫ Don't worry, sir. ꯑꯗꯨꯅ ꯃꯥ ꯑꯗꯨꯃꯥꯏꯅ ꯇꯧꯔꯗꯤ ꯊꯣꯡ ꯂꯣꯟꯕ ꯇꯥꯕꯅꯤ꯫ Yes. ꯃꯃꯜ ꯍꯦꯟꯒꯠꯅ ꯌꯣꯜꯂꯝꯕ ꯌꯥꯔꯣꯏꯀꯣ, ꯌꯣꯜꯂꯝꯕ ꯃꯃꯜ ꯍꯦꯟꯗꯕꯅꯤ꯫ ꯑꯗꯨꯗꯤ ꯅꯪ ꯂꯦꯝꯊꯣꯛꯀꯥꯟꯗ ꯅꯪ 150 ꯍꯦꯟꯒꯠꯂ ꯂꯧꯕ꯭ꯔꯣ? ꯇꯥꯃꯣ, 150 ꯍꯦꯟꯕꯗꯣ ꯃꯃꯜ ꯍꯦꯟꯕꯒꯤ ꯋꯥꯅꯤ, ꯇꯥꯃꯣ꯫ The company has increased the price. ꯀꯩꯗꯧꯉꯩꯗ ꯍꯦꯜꯂꯛꯄꯅꯣ? Company has increased the price. We show you that. ꯃꯃꯜ ꯍꯦꯟꯒꯤꯕꯅꯤ, ꯍꯥ? ꯀꯝꯄꯅꯤꯒꯤ ꯄ꯭ꯔꯥꯏꯁ ꯍꯦꯟꯒꯠꯂꯦ꯫ ꯄ꯭ꯔꯥꯏꯁ ꯍꯦꯟꯕꯅꯤ꯫ ꯑꯗꯨ ꯑꯩꯁꯨ ꯀꯣ, ꯕꯥꯔꯒꯦꯅꯤꯡ ꯇꯧꯗ ꯐꯤꯛꯁ ꯇꯧꯕꯅꯤ꯫ See, you also ask others to go out. Ask others to go out, please. Just show me.